ꯃꯅꯤꯄꯨꯔ ꯌꯥꯎꯅ ꯁ꯭ꯇꯦꯠ ꯃꯥꯄꯟꯗ ꯀꯣꯔꯣꯅꯥ ꯚꯥꯏꯔꯁꯀꯤ ꯀꯦꯁ ꯂꯩꯇ꯭ꯔꯦ꯫ ꯃꯅꯤꯄꯨꯔ ꯌꯥꯎꯅ ꯁ꯭ꯇꯦꯠ ꯑꯃꯗꯤ ꯌꯨꯅꯤꯌꯟ ꯇꯦꯔꯤꯇꯣꯔꯤ ꯃꯥꯄꯟꯗ ꯀꯣꯔꯣꯅꯥ ꯚꯥꯏꯔꯁꯀꯤ ꯀꯦꯁ ꯑꯃꯠꯇ ꯂꯩꯇ꯭ꯔꯦ ꯍꯥꯏꯅ ꯑꯦꯖꯦꯟꯁꯤꯒꯤ ꯔꯤꯄꯣꯔꯠ ꯑꯃꯅ ꯐꯣꯡꯗꯣꯛꯂꯤ꯫ ꯍꯧꯖꯤꯛ ꯍꯧꯖꯤꯛ ꯀꯣꯔꯣꯅꯥ ꯚꯥꯏꯔꯁꯀꯤ ꯀꯦꯁ ꯑꯃꯠꯇ ꯂꯩꯇ꯭ꯔꯦ ꯍꯥꯏꯔꯤꯕ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡ ꯑꯗꯨꯗꯤ ꯃꯅꯤꯄꯨꯔ, ꯑꯔꯨꯅꯥꯆꯜ ꯄ꯭ꯔꯗꯦꯁ, ꯒꯣꯋꯥ, ꯅꯥꯒꯥꯂꯦꯟ, ꯁꯤꯛꯀꯤꯝ, ꯗꯃꯟ ꯑꯦꯟ ꯗꯤꯎ, ꯗꯥꯗꯔ ꯑꯦꯟ ꯅꯒꯔ ꯍꯦꯚꯦꯂꯤ, ꯂꯛꯁꯗꯤꯞ ꯑꯃꯁꯨꯡ ꯇ꯭ꯔꯤꯄꯨꯔꯥꯅꯤ꯫ ꯁ꯭ꯇꯦꯠꯁꯤꯡ ꯑꯁꯤꯗ ꯂꯩꯔꯝꯕ ꯑꯅꯥꯕ ꯄꯨꯝꯅꯃꯛ ꯂꯥꯌꯦꯡꯕꯗꯒꯤ ꯐꯒꯠꯂꯛꯄꯒ ꯂꯣꯏꯅꯅ ꯑꯃꯨꯛ ꯍꯟꯅ ꯇꯦꯁ ꯇꯧꯕꯗ ꯅꯦꯒꯦꯇꯤꯚ ꯑꯣꯏꯔꯦ꯫ ꯏꯟꯗꯤꯌꯥꯒꯤ ꯑꯣꯏꯅ ꯀꯣꯔꯣꯅꯥ ꯚꯥꯏꯔꯁꯀꯤ ꯀꯦꯁ ꯂꯩꯇꯕ ꯈ꯭ꯋꯥꯏꯗꯒꯤ ꯏꯍꯥꯟ ꯍꯥꯟꯕ ꯁ꯭ꯇꯦꯠꯇꯤ ꯃꯅꯤꯄꯨꯔ ꯑꯃꯁꯨꯡ ꯒꯣꯋꯥꯅꯤ꯫ ꯃꯥꯄꯟꯁꯨꯕ ꯁ꯭ꯇꯦꯠ ꯑꯣꯏꯅ ꯇ꯭ꯔꯤꯄꯨꯔꯥꯗꯁꯨ ꯈꯨꯗꯣꯡꯊꯤꯅꯤꯡꯉꯥꯏ ꯑꯣꯏꯔꯕ ꯂꯥꯏꯅꯥ ꯂꯥꯏꯆꯠ ꯑꯁꯤꯒꯤ ꯀꯦꯁ ꯑꯃꯠꯇ ꯂꯩꯇ꯭ꯔꯦ ꯍꯥꯏꯅ ꯆꯤꯐ ꯃꯤꯅꯤꯁꯇꯔ ꯕꯤꯞꯂꯕ ꯀꯨꯃꯥꯔ ꯗꯦꯕꯅ ꯉꯁꯤ ꯂꯥꯎꯊꯣꯛꯈ꯭ꯔꯦ꯫ ꯑꯃꯔꯣꯝꯗ ꯏꯟꯗꯤꯌꯥꯒꯤ ꯑꯣꯏꯅ ꯍꯧꯈꯤꯕ ꯄꯨꯡ 24ꯒꯤ ꯃꯅꯨꯡꯗ ꯀꯣꯚꯤꯗ-19ꯒꯤ ꯑꯅꯧꯕ ꯀꯦꯁ 1,752 ꯔꯤꯄꯣꯔꯠ ꯇꯧꯔꯛꯂꯦ ꯍꯥꯏꯔꯤ꯫ ꯌꯨꯅꯤꯌꯟ ꯍꯦꯜꯊ ꯃꯤꯅꯤꯁꯇ꯭ꯔꯤꯒꯤ ꯔꯤꯄꯣꯔꯠ ꯑꯃꯅ ꯍꯥꯏ, ꯍꯧꯈꯤꯕ ꯄꯨꯡ 24ꯒꯤ ꯃꯅꯨꯡꯗ ꯂꯩꯕꯥꯛꯀꯤ ꯇꯣꯉꯥꯟ ꯇꯣꯉꯥꯟꯕ ꯃꯐꯝꯗꯒꯤ ꯑꯅꯧꯕ ꯀꯦꯁ 1,752 ꯔꯤꯄꯣꯔꯠ ꯇꯧꯔꯛꯈꯤ꯫ ꯑꯗꯨꯝ ꯑꯣꯏꯅꯃꯛ, ꯗꯤꯁꯇ꯭ꯔꯤꯛ 80ꯗ ꯍꯧꯈꯤꯕ ꯅꯨꯃꯤꯠ 14ꯅꯤ ꯑꯁꯤꯗ ꯑꯅꯧꯕ ꯀꯦꯁ ꯑꯃꯠꯇ ꯔꯤꯄꯣꯔꯠ ꯇꯧꯔꯛꯇ꯭ꯔꯦ꯫ ꯍꯤꯔꯝꯁꯤꯒꯤ ꯃꯇꯥꯡꯗ ꯅꯤꯇꯤ ꯑꯥꯌꯣꯒꯀꯤ ꯃꯦꯝꯕꯔ ꯗꯥꯛꯇꯔ V.K. ꯄꯣꯜꯅ ꯍꯥꯏꯈꯤ ꯃꯗꯨꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛꯀꯤ ꯃꯐꯝ ꯁꯤꯟꯕ ꯊꯨꯡꯅ ꯂꯣꯛꯗꯥꯎꯟ ꯇꯧꯈꯤꯕꯅ ꯃꯔꯝ ꯑꯣꯏꯔꯒ ꯀꯣꯚꯤꯗ-19ꯒꯤ ꯂꯥꯏꯆꯠ ꯇꯞꯅ ꯇꯞꯅ ꯂꯥꯛꯁꯤꯟꯕ ꯉꯝꯕꯒꯤ ꯐꯤꯕꯝ ꯂꯥꯛꯂꯦ꯫ ꯃꯐꯝ ꯈꯔꯗ ꯂꯣꯛꯗꯥꯎꯟꯒꯤ ꯀꯥꯡꯂꯣꯟ ꯅꯤꯡꯊꯤꯅ ꯉꯥꯛꯇꯕ ꯃꯔꯝꯅ ꯈꯨꯗꯣꯡꯊꯤꯅꯤꯡꯉꯥꯏ ꯑꯣꯏꯔꯕ ꯂꯥꯏꯅꯥ ꯂꯥꯏꯆꯠ ꯑꯁꯤ ꯂꯥꯛꯁꯤꯟꯅꯕ ꯍꯣꯠꯅꯕꯗ ꯈꯨꯔꯧ ꯊꯥꯡꯕ ꯑꯃ ꯑꯣꯏꯅ ꯊꯣꯛꯂꯦ ꯍꯥꯏꯔꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁ꯭ꯇꯦꯠꯃꯦꯟꯠ ꯑꯃꯅ ꯍꯥꯏꯈꯤ, ꯑꯍꯃꯦꯗꯥꯕꯥꯗ, ꯁꯨꯔꯠ, ꯍꯥꯏꯗ꯭ꯔꯕꯥꯗ ꯑꯃꯁꯨꯡ ꯆꯦꯟꯅꯥꯏ ꯌꯥꯎꯅ ꯃꯐꯝ ꯈꯔꯗ ꯈꯨꯗꯣꯡꯊꯤꯅꯤꯡꯉꯥꯏ ꯑꯣꯏꯕ ꯃꯑꯣꯡꯗ ꯀꯣꯚꯤꯗ-19ꯒꯤ ꯀꯦꯁ ꯃꯁꯤꯡ ꯍꯦꯟꯒꯠꯂꯛꯂꯤ꯫ Central government inter ministerial central team 10 ꯁꯦꯝꯗꯨꯅ ꯀꯣꯚꯤꯗ-19ꯒꯤ ꯍꯣꯠꯁ꯭ꯄꯣꯠ ꯑꯣꯏꯔꯤꯕ ꯗꯤꯁꯇ꯭ꯔꯤꯛꯁꯤꯡꯗ ꯂꯧꯈꯠꯂꯤꯕ ꯊꯧꯔꯥꯡꯁꯤꯡ ꯀꯨꯞꯅ ꯌꯦꯡꯁꯤꯜꯍꯟꯈ꯭ꯔꯦ꯫ ꯇꯤꯝ ꯃꯉꯥꯅ ꯍꯧꯖꯤꯛ ꯍꯧꯖꯤꯛ ꯑꯍꯃꯦꯗꯥꯕꯥꯗ, ꯁꯨꯔꯠ, ꯊꯥꯅꯦ, ꯍꯥꯏꯗ꯭ꯔꯕꯥꯗ ꯑꯃꯁꯨꯡ ꯆꯦꯟꯅꯥꯏꯗ ꯌꯦꯡꯁꯤꯜꯂꯤ꯫ ꯑꯇꯣꯞꯄ ꯇꯤꯝꯁꯤꯡꯅ ꯃꯨꯝꯕꯥꯏ, ꯄꯨꯅꯦ, ꯏꯟꯗꯣꯔ, ꯖꯣꯏꯄꯨꯔ ꯑꯃꯁꯨꯡ ꯀꯣꯜꯀꯇꯥꯒꯤ ꯃꯐꯝꯁꯤꯡ ꯌꯦꯡꯁꯤꯜꯂꯤ ꯍꯥꯏꯅ ꯄꯥꯎꯁꯤꯅ ꯃꯈꯥ ꯇꯥꯅ ꯐꯣꯡꯗꯣꯛꯂꯤ꯫